ꯃꯌꯥꯝ ꯄꯨꯝꯅꯃꯛꯄꯨ YouTube channel Young Mindsꯅ ꯇꯔꯥꯝꯅ ꯑꯣꯛꯆꯔꯤ. ꯉꯁꯤ ꯃꯌꯥꯝꯗ ꯂꯤꯒꯗꯧꯔꯤꯕ ꯋꯥꯔꯤ ꯃꯆꯥ ꯑꯁꯤꯒꯤ ꯃꯃꯤꯡ ꯅꯨꯡꯁꯤꯕꯒꯤ ꯂꯥꯟ. ꯋꯥꯔꯤ ꯃꯆꯥ ꯑꯁꯤ ꯍꯧꯖꯔꯛꯂꯒꯦ. ꯊꯥꯏꯅ ꯃꯃꯥꯡꯉꯩꯗ ꯃꯆꯥ ꯄꯣꯛꯇꯕ ꯉꯥꯃꯤ ꯑꯃ ꯂꯩꯔꯝꯃꯤ. ꯃꯆꯥ ꯄꯣꯛꯇꯕꯅ ꯃꯔꯝ ꯑꯣꯏꯔꯒ ꯃꯍꯥꯛ ꯌꯥꯝꯅ ꯅꯨꯡꯉꯥꯏꯇꯅ ꯅꯤꯡꯉꯝꯗꯅ ꯂꯩꯔꯝꯃꯤ. ꯃꯍꯥꯛ ꯃꯔꯥꯏꯕꯛ ꯊꯤꯔꯕ ꯃꯤꯑꯣꯏ ꯑꯃ ꯑꯣꯏꯔꯝꯃꯤ. ꯑꯀꯛꯅꯕ ꯊꯥ ꯑꯃꯃꯨꯛꯇꯤ ꯃꯔꯥꯏꯕꯛ ꯍꯦꯟꯅ ꯊꯤꯔꯝꯃꯤ. ꯃꯍꯥꯛꯅ ꯂꯥꯡ ꯊꯥꯛꯇꯨꯅ ꯏꯜ ꯂꯪꯗꯨꯅ ꯉꯥ ꯐꯥꯅꯕ ꯍꯣꯠꯅꯕꯗ ꯉꯥ ꯃꯆꯥ ꯈꯔ ꯅꯠꯇꯅ ꯑꯆꯧꯕ ꯑꯃꯠꯇ ꯐꯥꯔꯝꯗꯦ. ꯃꯍꯥꯛꯅ ꯂꯥꯡꯗꯨ ꯑꯍꯥꯟꯕ ꯆꯤꯡꯈꯠꯄꯗ ꯉꯥ ꯑꯃꯠꯇ ꯊꯨꯔꯝꯗꯦ. ꯑꯅꯤꯁꯨꯕꯗꯁꯨ ꯉꯥ ꯑꯃꯠꯇ ꯊꯨꯔꯝꯗꯦ. ꯑꯍꯨꯝꯂꯛ ꯁꯨꯕ ꯆꯤꯡꯈꯠꯂꯛꯄꯗꯗꯤ ꯂꯩꯊꯤ ꯂꯩꯉꯣꯏ ꯑꯣꯏꯅ ꯌꯥꯝꯅ ꯂꯨꯝꯅ ꯆꯤꯡꯈꯠꯂꯝꯃꯤ. ꯑꯁꯨꯝꯅ ꯊꯥ ꯑꯃꯗꯤ ꯉꯥ ꯐꯥꯗꯅ ꯍꯧꯈꯤꯔꯝꯃꯤ. ꯃꯍꯥꯛꯅ ꯂꯥꯡꯗ ꯑꯃꯗꯤ ꯏꯜꯗ ꯌꯥꯎꯔꯛꯄ ꯂꯩꯊꯤ ꯂꯩꯉꯣꯏ ꯃꯔꯛꯇ ꯌꯥꯎꯔꯛꯄ ꯉꯥ ꯃꯆꯥ ꯈꯔꯗꯨ ꯄꯨꯔꯒ ꯃꯌꯨꯝꯗ ꯍꯦꯛ ꯍꯦꯛ ꯅꯤꯡꯕ ꯀꯥꯏꯅ ꯍꯜꯂꯛꯂꯝꯃꯤ. ꯃꯍꯥꯛꯀꯤ ꯅꯨꯄꯤꯅ ꯌꯨꯝꯗ ꯑꯆꯧꯕ ꯉꯥ ꯐꯥꯔꯛꯀꯅꯤ ꯍꯥꯏꯕꯒꯤ ꯑꯁꯥꯗ ꯃꯍꯥꯛꯀꯤ ꯅꯨꯄꯥꯅ ꯃꯌꯨꯝ ꯍꯜꯂꯛꯄ ꯅꯨꯡꯇꯤꯒꯤ ꯉꯥꯏꯔꯝꯃꯤ. ꯑꯗꯨꯕꯨ ꯃꯍꯥꯛ ꯅꯨꯃꯤꯠ ꯈꯨꯗꯤꯡꯒꯤ ꯃꯍꯥꯛꯀꯤ ꯅꯨꯄꯥꯅ ꯈꯨꯠ ꯍꯥꯡꯂꯒ ꯂꯥꯛꯄꯗꯨꯗ ꯅꯤꯡꯕ ꯌꯥꯝꯅ ꯀꯥꯏꯔꯝꯃꯤ. ꯉꯥ ꯃꯆꯥ ꯈꯔꯗꯨꯅꯗꯤ ꯃꯈꯣꯏꯗ ꯀꯔꯤ ꯀꯥꯟꯅꯒꯅꯤ? ꯃꯈꯣꯏꯒꯤ ꯌꯨꯝꯒꯤ ꯆꯥꯅꯕꯗꯒꯤ ꯍꯧꯔꯒ ꯅꯣꯡꯃꯗ ꯆꯪꯗꯕ ꯌꯥꯗꯕ ꯄꯣꯠꯂꯝ ꯈꯨꯗꯤꯡꯃꯛ ꯃꯍꯥꯛꯀꯤ ꯅꯨꯄꯥꯅ ꯐꯥꯔꯛꯄ ꯉꯥꯗꯨ ꯌꯣꯜꯂꯒ ꯐꯪꯕ ꯉꯥꯛꯇꯅꯤ. ꯃꯈꯣꯏ ꯉꯥꯗꯨ ꯐꯥꯗꯕꯗꯒꯤ ꯆꯥꯅꯕ ꯆꯦꯡ ꯆꯥꯛ ꯂꯩꯔꯝꯗꯦ. ꯃꯈꯣꯏ ꯑꯔꯥꯝ ꯈꯧꯔꯥꯡꯕꯒꯤ ꯑꯋꯥꯕꯗꯨ ꯈꯪꯂꯝꯃꯤ. ꯅꯣꯡꯃꯗꯤ ꯉꯥꯃꯤꯗꯨꯅ ꯁꯃꯨꯗ꯭ꯔꯗ ꯂꯥꯡ ꯀꯨꯏꯅ ꯊꯥꯛꯂꯝꯃꯤ. ꯃꯍꯥꯛꯅ ꯂꯥꯡꯗꯨ ꯆꯤꯡꯈꯠꯄꯗ ꯌꯥꯝꯅ ꯂꯨꯝꯂꯝꯃꯤ. ꯑꯗꯨꯕꯨ ꯂꯥꯡꯗꯨ ꯅꯨꯡ ꯂꯩꯊꯤ ꯂꯩꯉꯣꯏ ꯃꯌꯥꯝꯒ ꯂꯣꯏꯅꯅ ꯆꯤꯡꯈꯠꯂꯛꯂꯝꯃꯤ. ꯉꯥ ꯐꯥꯕꯒꯤ ꯃꯍꯨꯠꯇ ꯂꯥꯡꯗꯨ ꯅꯨꯡꯅ ꯄꯟꯕꯒꯤ ꯃꯆꯦꯠ ꯃꯆꯦꯠ ꯁꯦꯒꯥꯏꯔꯝꯃꯤ. ꯃꯍꯥꯛ ꯅꯤꯡꯕ ꯀꯥꯏꯅ ꯃꯍꯥꯛꯀꯤ ꯍꯤꯗ ꯐꯝꯗꯨꯅ ꯂꯩꯔꯝꯃꯤ. ꯇꯥꯟꯖꯥꯗꯨꯗ ꯁꯃꯨꯗ꯭ꯔꯒꯤ ꯂꯥꯏꯔꯦꯝꯕꯤꯅ ꯀꯣꯡꯒꯣꯜꯒꯤ ꯃꯑꯣꯡꯗ ꯐꯥꯎꯒꯠꯂꯛꯂꯒ ꯃꯉꯣꯟꯗ ꯍꯥꯏꯔꯝꯃꯤ, "ꯍꯦ ꯅꯨꯄꯥ, ꯅꯍꯥꯛ ꯀꯔꯤ ꯇꯧꯔꯦ ꯑꯗꯨꯛ ꯋꯥꯅ ꯎꯕꯗꯤ?" ꯉꯥꯃꯤꯗꯨꯅ ꯁꯃꯨꯗ꯭ꯔꯒꯤ ꯂꯥꯏꯔꯦꯝꯕꯤꯗꯨꯗ ꯍꯥꯏꯔꯝꯃꯤ, "ꯍꯦ ꯁꯃꯨꯗ꯭ꯔꯒꯤ ꯂꯥꯏꯔꯦꯝꯕꯤ, ꯑꯩꯍꯥꯛ ꯉꯥꯃꯤꯅꯤ. ꯁꯃꯨꯗ꯭ꯔꯗꯒꯤ ꯉꯥ ꯐꯥꯔꯒ ꯄꯨꯟꯁꯤ ꯍꯤꯡꯖꯕꯅꯤ. ꯑꯗꯨꯕు ꯊꯥ ꯑꯃꯃꯨꯛꯁꯤꯗꯤ ꯑꯩ ꯉꯥ ꯑꯃꯠꯇ ꯐꯥꯕ ꯉꯝꯗ꯭ꯔꯦ. ꯉꯁꯤꯁꯨ ꯂꯥꯡ ꯁꯦꯒꯥꯏꯔꯦ. ꯌꯨꯝꯗꯁꯨ ꯆꯥꯅꯕ ꯆꯦꯡ ꯆꯥꯛ ꯑꯃꯠꯇ ꯂꯩꯇ꯭ꯔꯦ. ꯑꯩ ꯍꯧꯖꯤꯛ ꯀꯔꯤ ꯇꯧꯒꯅꯤ?" ꯁꯃꯨꯗ꯭ꯔꯒꯤ ꯂꯥꯏꯔꯦꯝꯕꯤꯗꯨꯅ ꯍꯥꯏꯔꯛꯂꯝꯃꯤ, "ꯍꯦ ꯅꯨꯄꯥ, ꯀꯔꯤꯒꯨꯝꯕ ꯅꯪꯅ ꯅꯍꯥꯛꯀꯤ ꯅꯆꯥꯅꯨꯄꯥ ꯑꯃ ꯐꯖꯅ ꯄꯤꯖ ꯄꯤꯊꯛ ꯇꯧꯔꯕ, ꯐꯖꯅ ꯇꯥꯛꯄꯤ ꯇꯝꯕꯤ ꯇꯧꯔꯕ, ꯑꯗꯨꯒ ꯅꯆꯥꯅꯨꯄꯥꯗꯨ ꯆꯍꯤ 19 ꯁꯨꯕ ꯃꯇꯝꯗ ꯑꯩꯒꯤ ꯏꯆꯥꯅꯨꯄꯤ ꯑꯇꯣꯟꯕꯤꯒꯤ ꯃꯄꯨꯔꯣꯏꯕ ꯑꯣꯏꯅ ꯑꯩꯉꯣꯟꯗ ꯁꯤꯟꯅꯒꯅꯤ ꯍꯥꯏꯅ ꯋꯥꯁꯛꯂꯕꯗꯤ ꯅꯍꯥꯛ ꯉꯥ ꯌꯥꯝꯅ ꯐꯥꯒꯅꯤ." ꯉꯥꯃꯤꯗꯨꯅ ꯑꯃꯨꯛ ꯍꯥꯏꯔꯛꯂꯝꯃꯤ, "ꯑꯗꯨꯕꯨ ꯍꯦ ꯂꯥꯏꯔꯦꯝꯕꯤ, ꯑꯩꯒꯤꯗꯤ ꯏꯆꯥ ꯑꯃꯠꯇ ꯂꯩꯖꯗꯦ." ꯂꯥꯏꯔꯦꯝꯕꯤꯗꯨꯅ ꯑꯃꯨꯛ ꯍꯥꯏꯔꯛꯂꯝꯃꯤ, "ꯑꯗꯨꯒꯤꯗꯃꯛ ꯅꯍꯥꯛ ꯀꯔꯤꯁꯨ ꯋꯥꯒꯅꯨ. ꯑꯩꯅ ꯐꯅꯕ ꯁꯤꯟꯒꯅꯤ. ꯅꯪ ꯅꯍꯥꯛꯀꯤ ꯋꯥꯁꯛꯇꯨꯗ ꯉꯥꯛꯎ." ꯉꯥꯃꯤꯗꯨꯅ ꯃꯍꯥꯛꯀꯤ ꯋꯥꯁꯛ ꯉꯥꯛꯀꯅꯤ ꯍꯥꯏꯅ ꯂꯥꯏꯔꯦꯝꯕꯤꯗꯨꯗ ꯍꯥꯏꯔꯝꯃꯤ. ꯂꯥꯏꯔꯦꯝꯕꯤꯗꯨꯅ ꯃꯉꯣꯟꯗ ꯉꯥ ꯐꯥꯖꯔꯣ ꯍꯥꯏꯔꯝꯂꯒ ꯆꯠꯈꯤꯔꯝꯃꯤ. ꯃꯍꯥꯛꯅ ꯃꯍꯥꯛꯀꯤ ꯁꯦꯒꯥꯏꯔꯕ ꯂꯥꯡꯗꯨ ꯑꯃꯨꯛ ꯊꯥꯛꯂꯝꯃꯤ. ꯍꯟꯗꯛꯇꯤ ꯂꯥꯡꯗꯨꯗ ꯉꯥ ꯌꯥꯝꯅ ꯊꯨꯔꯝꯃꯤ. ꯃꯍꯥꯛꯀꯤ ꯉꯥꯗꯨꯅ ꯃꯍꯥꯛꯀꯤ ꯍꯤꯗꯨ ꯄꯤꯛ ꯊꯜꯂꯝꯃꯤ. ꯃꯍꯥꯛꯅ ꯉꯥꯁꯤꯡꯗꯨ ꯌꯣꯜꯂꯒ ꯄꯩꯁꯥꯁꯤꯡꯗꯨ ꯔꯨꯃꯥꯜ ꯑꯃꯗ ꯌꯣꯝꯂꯝꯃꯤ. ꯃꯍꯥꯛꯅ ꯃꯌꯨꯝ ꯍꯜꯂꯛꯄꯗ ꯆꯥꯅꯅꯕ ꯆꯦꯡ ꯍꯋꯥꯏ, ꯂꯥꯡ ꯑꯅꯧꯕ ꯑꯃꯗꯤ ꯃꯍꯥꯛꯅ ꯑꯄꯥꯝꯕ ꯄꯣꯠ ꯃꯈꯩ ꯂꯩꯔꯛꯂꯝꯃꯤ. ꯃꯊꯪꯒꯤ ꯅꯨꯃꯤꯠꯇꯁꯨ ꯃꯍꯥꯛꯀꯤ ꯑꯅꯧꯕ ꯂꯥꯡꯗꯨꯗ ꯉꯥ ꯌꯥꯝꯅ ꯐꯥꯔꯝꯃꯤ. ꯃꯍꯥꯛ ꯉꯥꯁꯤꯡꯗꯨ ꯌꯣꯜꯂꯒ ꯃꯌꯨꯝꯗ ꯄꯩꯁꯥ ꯌꯥꯝꯅ ꯄꯨꯔꯛꯂꯝꯃꯤ. ꯑꯁꯨꯝꯅ ꯇꯧꯗꯅ ꯃꯍꯥꯛꯅ ꯅꯨꯃꯤꯠ ꯈꯨꯗꯤꯡꯒꯤ ꯉꯥ ꯃꯌꯥꯝ ꯃꯌꯥꯝ ꯐꯥꯗꯨꯅ ꯃꯍꯥꯛ ꯄꯩꯁꯥ ꯌꯥꯝꯅ ꯐꯪꯂꯝꯃꯤ. ꯑꯇꯣꯞꯄ ꯉꯥꯃꯤꯁꯤꯡꯅ ꯃꯍꯥꯛꯄꯨ ꯌꯥꯝꯅ ꯀꯜꯂꯛꯂꯝꯃꯤ. ꯑꯇꯣꯞꯄ ꯉꯥꯃꯤꯁꯤꯡꯒꯤ ꯅꯨꯄꯤꯁꯤꯡꯅꯁꯨ ꯃꯍꯥꯛꯄꯨ ꯌꯥꯝꯅ ꯀꯜꯂꯛꯂꯝꯃꯤ. ꯃꯍꯥꯛꯀꯤ ꯅꯨꯄꯤꯁꯨ ꯌꯥꯝꯅ ꯅꯨꯡꯉꯥꯏꯔꯝꯃꯤ. ꯊꯥ ꯀꯌꯥ ꯍꯧꯈ꯭ꯔꯕ ꯃꯇꯨꯡꯗ ꯃꯆꯥ ꯄꯣꯛꯀꯅꯤ ꯍꯥꯏꯕꯒꯤ ꯑꯁꯥ ꯎꯔꯨꯗ꯭ꯔꯕꯤ ꯃꯍꯥꯛꯀꯤ ꯅꯨꯄꯤꯗꯨ ꯃꯤꯔꯣꯜꯂꯛꯂꯝꯃꯤ. ꯃꯍꯥꯛꯀꯤ ꯅꯨꯄꯤꯗꯤ ꯃꯆꯥ ꯂꯩꯔꯅꯤ ꯈꯟꯗꯨꯅ ꯌꯥꯝꯅ ꯍꯔꯥꯎꯔꯝꯃꯤ. ꯑꯗꯨꯕꯨ ꯃꯍꯥꯛꯇꯤ ꯊꯋꯥꯏ ꯌꯥꯝꯅ ꯋꯥꯔꯝꯃꯤ. ꯃꯍꯥꯛꯀꯤ ꯅꯨꯄꯤꯅ ꯃꯉꯣꯟꯗ ꯍꯥꯏꯔꯝꯃꯤ, "ꯑꯩꯒꯤ ꯅꯨꯡꯁꯤꯔꯕ ꯏꯄꯨꯔꯣꯏꯕ, ꯃꯤ ꯑꯇꯩꯒꯤꯗꯤ ꯑꯉꯥꯡ ꯃꯌꯥꯝ ꯃꯌꯥꯝ ꯂꯩꯅꯩ. ꯑꯗꯨꯕు ꯑꯩꯈꯣꯏꯒꯤꯗꯤ ꯑꯗꯨꯃꯛꯇꯤ ꯑꯣꯏꯗ꯭ꯔꯦ. ꯑꯗꯨꯕꯨ ꯑꯃꯗꯤ ꯐꯪꯗꯣꯔꯦꯗꯅ. ꯃꯁꯤꯒꯤꯗꯃꯛ ꯑꯩꯈꯣꯏ ꯏꯁꯣꯔꯗ ꯊꯥꯒꯠꯐꯝ ꯊꯣꯛꯇꯕ꯭ꯔꯥ? ꯀꯔꯤꯒꯤ ꯑꯗꯨꯛ ꯊꯋꯥꯏ ꯋꯥꯅ ꯂꯩꯔꯤꯕꯅꯣ?" ꯃꯍꯥꯛꯅ ꯃꯍꯥꯛꯀꯤ ꯅꯨꯄꯤꯗ ꯍꯥꯏꯔꯛꯂꯝꯃꯤ, "ꯅꯨꯄꯤ, ꯑꯩꯕꯨ ꯄꯥꯎꯁꯤ ꯅꯉꯣꯟꯗ ꯀꯔꯝꯅ ꯇꯝꯂꯁꯤꯒꯦ?
ꯑꯩꯅ ꯅꯨꯡꯇꯤꯒꯤ ꯉꯥ ꯐꯥꯔꯤꯕꯗꯨ ꯁꯃꯨꯗ꯭ꯔꯒꯤ ꯂꯥꯏꯔꯦꯝꯕꯤꯅ ꯄꯤꯕꯤꯕꯅꯤ꯫ ꯑꯩꯍꯥꯛꯅ ꯃꯉꯣꯟꯗ ꯑꯩꯈꯣꯏꯒꯤ ꯏꯆꯥꯗꯨ ꯃꯉꯣꯟꯗ ꯆꯍꯤ 19 ꯁꯨꯔꯒ ꯄꯤꯒꯅꯤ ꯍꯥꯏꯅ ꯋꯥꯁꯛꯂꯝꯂꯦ꯫ ꯑꯩꯈꯣꯏ ꯀꯔꯤꯗꯤ ꯇꯧꯕ ꯉꯝꯒꯅꯤ? ꯃꯥꯒꯤ ꯅꯨꯄꯤꯗꯨꯁꯨ ꯊꯋꯥꯏ ꯌꯥꯝꯅ ꯋꯥꯔꯝꯃꯤ, ꯑꯗꯨꯕꯨ ꯃꯍꯥꯛ ꯀꯔꯤ ꯇꯧꯕ ꯉꯝꯒꯅꯤ? ꯃꯍꯥꯛꯀꯤ ꯅꯨꯄꯥꯅ ꯋꯥꯁꯛꯂꯝꯂꯕꯅꯤꯅ꯫ ꯊꯥ ꯈꯔ ꯂꯩꯔꯒ ꯃꯍꯥꯛꯀꯤ ꯅꯨꯄꯤꯗꯨ ꯃꯆꯥꯅꯨꯄꯥ ꯑꯃ ꯄꯣꯛꯂꯝꯃꯤ꯫ ꯃꯈꯣꯏꯅ ꯃꯆꯥꯅꯨꯄꯥ ꯑꯗꯨꯕꯨ ꯌꯥꯡꯀꯣ ꯍꯥꯏꯅ ꯀꯧꯔꯝꯃꯤ꯫ ꯌꯥꯡꯀꯣ ꯌꯥꯝꯅ ꯐꯖꯕ ꯑꯉꯥꯡ ꯑꯣꯏꯔꯝꯃꯤ꯫ ꯃꯈꯣꯏ ꯑꯅꯤꯅ ꯃꯆꯥꯅꯨꯄꯥ ꯌꯥꯡꯀꯣꯕꯨ ꯌꯥꯝꯅ ꯐꯖꯅ ꯆꯦꯛꯁꯤꯟꯅ ꯌꯣꯛꯂꯝꯃꯤ꯫ ꯃꯇꯝꯗꯨꯗꯗꯤ ꯃꯈꯣꯏ ꯏꯅꯥꯛ ꯈꯨꯜꯂꯤꯕꯅꯤꯅ ꯃꯈꯣꯏꯅ ꯌꯥꯡꯀꯣꯕꯨ ꯑꯐꯕ ꯁ꯭ꯀꯨꯜ ꯑꯃꯗ ꯃꯍꯩ ꯃꯁꯤꯡ ꯇꯝꯍꯜꯂꯝꯃꯤ꯫ ꯌꯥꯡꯀꯣ ꯂꯧꯁꯤꯡ ꯌꯥꯝꯅ ꯂꯩꯕ, ꯌꯥꯝꯅ ꯈꯪ ꯍꯩꯕ ꯅꯨꯄꯥ ꯃꯆꯥ ꯑꯣꯏꯔꯛꯂꯝꯃꯤ꯫ ꯌꯥꯡꯀꯣꯅ ꯆꯍꯤ 19 ꯁꯨꯔꯛꯄꯗ ꯁꯃꯨꯗ꯭ꯔꯒꯤ ꯂꯥꯏꯔꯦꯝꯕꯤꯅ ꯉꯥꯃꯤꯗꯨꯗ ꯍꯥꯏꯔꯝꯃꯤ, "ꯍꯦ ꯅꯨꯄꯥ, ꯍꯧꯖꯤꯛꯇꯤ ꯅꯆꯥꯅꯨꯄꯥꯗꯨ ꯆꯍꯤ 19 ꯁꯨꯔꯕꯅꯤꯅ ꯍꯥꯏꯅꯈꯤꯕꯒꯤ ꯃꯇꯨꯡ ꯏꯟꯅ ꯅꯍꯥꯛꯀꯤ ꯅꯆꯥꯅꯨꯄꯥꯗꯨ ꯑꯩꯒꯤ ꯅꯥꯛꯇ ꯄꯨꯔꯛꯂꯣ." ꯉꯥꯃꯤꯗꯨ ꯊꯋꯥꯏ ꯌꯥꯝꯅ ꯋꯥꯅ ꯌꯨꯝꯗ ꯍꯜꯂꯛꯂꯝꯃꯤ꯫ ꯃꯍꯥꯛꯅ ꯃꯆꯥꯅꯨꯄꯥ ꯌꯥꯡꯀꯣꯗ ꯃꯍꯥꯛꯀꯤ ꯃꯇꯨꯡ ꯏꯜꯂꯛꯅꯕ ꯍꯥꯏꯔꯝꯃꯤ꯫ ꯃꯍꯥꯛꯅ ꯃꯆꯥꯅꯨꯄꯥ ꯌꯥꯡꯀꯣꯕꯨ ꯁꯃꯨꯗ꯭ꯔ ꯈꯣꯡꯕꯥꯟꯗ ꯄꯨꯔꯝꯃꯤ꯫ ꯃꯍꯥꯛꯅ ꯌꯥꯡꯀꯣꯗ ꯍꯥꯏꯔꯝꯃꯤ, "ꯌꯥꯡꯀꯣ, ꯅꯍꯥꯛ ꯍꯤꯁꯤꯗ ꯇꯣꯡꯗꯨꯅ ꯁꯃꯨꯗ꯭ꯔ ꯃꯄꯥꯟꯁꯤꯗ ꯍꯧꯔꯤꯕ ꯆꯥꯕ ꯌꯥꯕ ꯏꯁꯪ ꯃꯈꯜꯁꯤ ꯍꯦꯛꯂꯝꯃꯨ꯫ ꯑꯩ ꯈꯔ ꯂꯥꯞꯅ ꯍꯤ ꯍꯣꯟꯗꯨꯅ ꯉꯥ ꯐꯥꯔꯨꯒꯦ꯫ ꯈꯥꯎ ꯑꯆꯧꯕꯗꯨ ꯊꯟꯅꯕ ꯍꯦꯛꯂꯝꯃꯨ꯫ ꯑꯩ ꯍꯜꯂꯛꯇ꯭ꯔꯤꯕ ꯐꯥꯎꯕ ꯅꯍꯥꯛꯀꯤ ꯍꯤꯗꯨꯗ ꯇꯣꯡꯗꯨꯅ ꯑꯩꯕꯨ ꯍꯜꯂꯛꯄ ꯉꯥꯏꯔꯝꯃꯨ." ꯑꯁꯤ ꯍꯥꯏꯔꯝꯂꯒ ꯃꯍꯥꯛ ꯃꯆꯥꯒꯤ ꯃꯅꯥꯛꯇꯒꯤ ꯂꯥꯞꯅ ꯍꯤ ꯍꯣꯟꯗꯣꯛꯈꯤꯔꯝꯃꯤ꯫ ꯃꯍꯥꯛꯅ ꯁꯃꯨꯗ꯭ꯔꯒꯤ ꯂꯥꯏꯔꯦꯝꯕꯤꯗꯨꯗ ꯍꯥꯏꯔꯝꯃꯤ, "ꯍꯦ ꯁꯃꯨꯗ꯭ꯔꯒꯤ ꯂꯥꯏꯔꯦꯝꯕꯤ, ꯑꯩꯅ ꯑꯩꯒꯤ ꯏꯆꯥꯕꯨ ꯅꯍꯥꯛꯀꯤ ꯃꯐꯝꯗ ꯁꯤꯟꯅꯅꯕ ꯄꯨꯔꯛꯂꯦ꯫ ꯃꯍꯥꯛꯄꯨ ꯂꯧꯁꯤꯟꯕꯤꯔꯣ." ꯁꯃꯨꯗ꯭ꯔꯒꯤ ꯂꯥꯏꯔꯦꯝꯕꯤꯗꯨꯅ ꯑꯆꯧꯕ ꯏꯊꯛ ꯑꯃꯒ ꯂꯣꯏꯅꯅ ꯌꯥꯡꯀꯣꯕꯨ ꯂꯧꯕ ꯂꯥꯛꯂꯝꯃꯤ꯫ ꯑꯗꯨꯕꯨ ꯌꯥꯡꯀꯣꯅ ꯑꯆꯧꯕ ꯏꯊꯛꯇꯨ ꯎꯕꯗ ꯃꯍꯥꯛ ꯁꯃꯨꯗ꯭ꯔꯗꯒꯤ ꯀꯥꯈꯠꯇꯨꯅ ꯀꯟꯅ ꯆꯦꯜꯂꯝꯃꯤ꯫ ꯃꯍꯥꯛꯅ ꯀꯟꯅ ꯆꯦꯟꯕꯗꯨ ꯎꯕꯗ ꯁꯃꯨꯗ꯭ꯔꯒꯤ ꯂꯥꯏꯔꯦꯝꯕꯤꯗꯨꯁꯨ ꯃꯍꯥꯛꯄꯨ ꯇꯥꯟꯅꯔꯛꯂꯝꯃꯤ꯫ ꯌꯥꯡꯀꯣꯅ ꯂꯧꯕꯨꯛ ꯐꯥꯎꯗꯨꯅ ꯀꯟꯅ ꯆꯦꯜꯂꯝꯃꯤ꯫ ꯁꯃꯨꯗ꯭ꯔꯒꯤ ꯂꯥꯏꯔꯦꯝꯕꯤꯗꯨꯁꯨ ꯃꯍꯥꯛꯄꯨ ꯑꯗꯨꯝ ꯇꯥꯟꯅꯔꯛꯂꯝꯃꯤ꯫ ꯌꯥꯡꯀꯣꯅ ꯑꯋꯥꯡꯕ ꯆꯤꯡ ꯑꯃꯗ ꯀꯥꯔꯝꯃꯤ꯫ ꯌꯥꯡꯀꯣꯅ ꯆꯤꯡꯗ ꯀꯥꯈꯤꯕꯗꯨꯗ ꯁꯃꯨꯗ꯭ꯔ ꯂꯥꯏꯔꯦꯝꯕꯤꯗꯨ ꯏꯊꯛꯇꯨꯅ ꯃꯍꯥꯛꯄꯨ ꯌꯧꯕ ꯉꯝꯂꯝꯗꯦ꯫ ꯂꯥꯏꯔꯦꯝꯕꯤꯗꯨ ꯑꯃꯨꯛ ꯍꯟꯈꯤꯔꯝꯃꯤ꯫ ꯉꯥꯃꯤꯗꯨꯅ ꯂꯥꯏꯔꯦꯝꯕꯤꯗꯨꯗ ꯑꯃꯨꯛ ꯍꯪꯂꯝꯃꯤ, "ꯑꯩꯍꯥꯛꯀꯤ ꯏꯆꯥꯅꯨꯄꯥꯗꯨ ꯐꯥꯔꯕ꯭ꯔꯥ?" ꯂꯥꯏꯔꯦꯝꯕꯤꯗꯨꯅ ꯍꯥꯏꯔꯛꯂꯝꯃꯤ, "ꯅꯍꯥꯛꯀꯤ ꯅꯆꯥꯅꯨꯄꯥꯗꯨ ꯆꯦꯟꯈ꯭ꯔꯦ, ꯑꯩ ꯐꯥꯕ ꯉꯝꯍꯧꯗ꯭ꯔꯦ꯫ ꯑꯗꯨꯕꯨ ꯑꯩ ꯁꯣꯏꯗꯅꯗꯤ ꯃꯍꯥꯛꯄꯨ ꯐꯥꯈꯤꯒꯅꯤ꯫ ꯅꯆꯥꯅꯨꯄꯥꯗꯨ ꯁꯃꯨꯗ꯭ꯔ ꯈꯣꯡꯕꯥꯟꯗ ꯑꯃꯨꯛ ꯍꯟꯅ ꯂꯥꯛꯂꯔꯣꯏꯗ꯭ꯔꯥ? ꯅꯍꯥꯛꯇꯤ ꯑꯩꯉꯣꯟꯗ ꯑꯔꯥꯟꯕ ꯊꯕꯛ ꯑꯃꯠꯇ ꯇꯧꯈꯤꯕ ꯂꯩꯇꯦ꯫ ꯅꯍꯥꯛꯄꯨꯗꯤ ꯂꯥꯟꯗꯦ꯫ ꯅꯪꯗꯤ ꯍꯥꯟꯅꯒꯨꯝ ꯁꯃꯨꯗ꯭ꯔꯁꯤꯗ ꯉꯥ ꯑꯗꯨꯝ ꯐꯥꯗꯨꯅ ꯂꯩꯌꯨ." ꯃꯁꯤ ꯍꯥꯏꯔꯝꯂꯒ ꯂꯥꯏꯔꯦꯝꯕꯤꯗꯨ ꯆꯠꯈꯤꯔꯝꯃꯤ꯫ ꯌꯥꯡꯀꯣꯗꯤ ꯆꯤꯡꯗꯨꯒꯤ ꯑꯇꯣꯞꯄ ꯅꯥꯀꯟꯗ ꯀꯨꯝꯊꯗꯨꯅ ꯆꯤꯡ ꯑꯇꯣꯞꯄ ꯑꯃꯗ ꯑꯃꯨꯛ ꯀꯥꯔꯝꯃꯤ, ꯑꯗꯨꯒ ꯑꯃꯨꯛ ꯀꯨꯝꯂꯝꯃꯤ꯫ ꯃꯍꯥꯛꯅ ꯁꯨꯝ ꯂꯥꯛꯄꯗ ꯅꯣꯡꯁꯥ ꯑꯃꯒ ꯂꯪꯖꯥ ꯑꯃꯒ ꯁꯤꯗꯣꯔꯕ ꯂꯣꯂꯥ ꯑꯃꯒꯤ ꯈꯠꯅꯔꯝꯃꯤ꯫ ꯃꯇꯝꯗꯨꯗꯗꯤ ꯁꯥꯁꯤꯡꯁꯨ ꯋꯥꯔꯤ ꯁꯥꯟꯅꯕ ꯉꯝꯂꯝꯃꯤ꯫ ꯃꯈꯣꯏ ꯑꯅꯤꯅ ꯌꯥꯡꯀꯣꯕꯨ ꯀꯧꯔꯝꯃꯤ ꯑꯗꯨꯒ ꯍꯥꯏꯔꯝꯃꯤ, "ꯃꯔꯨꯞ, ꯂꯣꯂꯥꯁꯤ ꯏꯕꯥꯅꯤꯡꯗ ꯆꯞ ꯃꯥꯟꯅꯅ ꯌꯦꯟꯕꯤꯔꯝꯃꯨ." ꯌꯥꯡꯀꯣꯅ ꯃꯍꯥꯛꯀꯤ ꯊꯥꯡꯗꯨꯅ ꯂꯣꯂꯥꯗꯨꯕꯨ ꯊꯤꯟꯗꯨꯅ ꯍꯥꯠꯂꯝꯃꯤ꯫ ꯃꯍꯥꯛꯅ ꯂꯣꯂꯥꯒꯤ ꯃꯇꯣꯡꯁꯤꯡ ꯑꯗꯨꯅ ꯂꯪꯖꯥ ꯑꯗꯨꯗ ꯄꯤꯔꯝꯃꯤ, ꯑꯗꯨꯒ ꯂꯣꯂꯥꯒꯤ ꯁꯔꯨꯗꯨꯅ ꯅꯣꯡꯁꯥꯗꯨꯗ ꯄꯤꯔꯝꯃꯤ꯫ ꯃꯈꯣꯏ ꯑꯅꯤ ꯂꯣꯂꯥꯗꯨꯕꯨ ꯌꯥꯝꯅ ꯍꯥꯎꯅ ꯆꯥꯔꯝꯃꯤ꯫ ꯃꯈꯣꯏꯅ ꯌꯥꯡꯀꯣꯗ ꯍꯥꯏꯔꯝꯃꯤ, "ꯃꯔꯨꯞ, ꯑꯩꯈꯣꯏ ꯅꯍꯥꯛꯄꯨ ꯀꯔꯝꯅ ꯃꯇꯦꯡ ꯄꯥꯡꯉꯨꯒꯦ?" ꯌꯥꯡꯀꯣꯅ ꯃꯍꯥꯛ ꯀꯔꯤꯃꯠꯇ ꯄꯥꯝꯗꯦ ꯍꯥꯏꯔꯝꯃꯤ꯫ ꯃꯍꯥꯛꯅ ꯑꯃꯨꯛ ꯃꯈꯥ ꯇꯥꯔꯝꯃꯤ, "ꯅꯕꯥꯅꯤꯡꯗꯒꯤꯕꯨ ꯑꯩꯅ ꯀꯔꯤ ꯃꯇꯦꯡ ꯐꯪꯒꯗꯧꯔꯤꯕ?" ꯂꯪꯖꯥ ꯑꯗꯨꯅ ꯃꯉꯣꯟꯗꯒꯤ ꯃꯇꯨ ꯑꯃ ꯐꯨꯛꯇꯠꯂꯝꯃꯤ, ꯑꯗꯨꯒ ꯌꯥꯡꯀꯣꯗ ꯍꯥꯏꯔꯝꯃꯤ, "ꯁꯦ, ꯁꯤꯒꯤ ꯃꯇꯨꯁꯤ ꯊꯝꯖꯤꯜꯂꯨ, ꯅꯍꯥꯛ ꯇꯨꯡꯗ ꯀꯥꯟꯅꯔꯛꯀꯅꯤ꯫ ꯅꯍꯥꯛꯅ ꯃꯇꯨꯁꯤꯒꯤ ꯃꯇꯦꯡꯅ ꯅꯍꯥꯛ ꯂꯪꯖꯥ ꯑꯃꯨꯛ ꯑꯣꯟꯕ, ꯃꯤꯑꯣꯏꯕ ꯑꯃꯨꯛ ꯑꯣꯟꯕ ꯉꯝꯒꯅꯤ." ꯅꯣꯡꯁꯥꯗꯨꯅ ꯃꯍꯥꯛꯀꯤ ꯃꯁꯣꯡꯗꯒꯤ ꯃꯇꯨ ꯑꯃ ꯐꯨꯛꯇꯠꯂꯝꯃꯤ, ꯑꯗꯨꯒ ꯌꯥꯡꯀꯣꯗ ꯍꯥꯏꯔꯝꯃꯤ, "ꯃꯔꯨꯞ, ꯑꯩꯒꯤ ꯃꯇꯨꯁꯤ ꯊꯝꯖꯤꯜꯂꯨ꯫ ꯅꯍꯥꯛꯅ ꯃꯇꯨꯁꯤ ꯃꯩꯅ ꯊꯥꯕ ꯃꯇꯝꯗ ꯑꯩꯅ ꯑꯩꯒꯤ ꯅꯣꯡꯁꯥ ꯃꯔꯨꯞꯁꯤꯡ ꯄꯨꯔꯛꯇꯨꯅ ꯅꯍꯥꯛꯀꯤ ꯃꯇꯦꯡ ꯁꯣꯏꯗꯅ ꯄꯥꯡꯒꯅꯤ." ꯌꯥꯡꯀꯣꯅ ꯅꯣꯡꯁꯥ ꯑꯃꯗꯤ ꯂꯪꯖꯥꯅ ꯄꯤꯕ ꯃꯇꯨꯁꯤꯡ ꯑꯗꯨ ꯃꯍꯥꯛꯀꯤ ꯈ꯭ꯋꯥꯡꯆꯦꯠꯇꯨꯗ ꯂꯣꯠꯂꯝꯃꯤ꯫ ꯃꯍꯥꯛ ꯃꯈꯣꯏ ꯑꯅꯤꯗ ꯕꯤꯗꯥꯏ ꯄꯤꯔꯝꯂꯒ ꯃꯍꯥꯛꯀꯤ ꯂꯝꯕꯤ ꯃꯈꯥ ꯇꯥꯔꯝꯃꯤ꯫ ꯅꯨꯡꯗꯥꯡꯗ ꯃꯍꯥꯛꯅ ꯎ ꯃꯈꯣꯡꯗ ꯇꯨꯝꯂꯝꯃꯤ꯫ ꯅꯣꯡꯃꯗꯤ ꯃꯍꯥꯛꯅ ꯁꯟꯖꯦ ꯅꯍꯥ ꯑꯃ ꯌꯥꯎ ꯁꯦꯟꯅꯗꯨꯅ ꯂꯩꯔꯝꯕ ꯊꯦꯡꯅꯔꯝꯃꯤ꯫ ꯃꯍꯥꯛꯅ ꯁꯟꯖꯦ ꯅꯍꯥ ꯑꯗꯨꯗ ꯍꯥꯏꯔꯝꯃꯤ, "ꯃꯔꯨꯞ, ꯑꯩꯁꯨ ꯅꯍꯥꯛꯀꯤ ꯌꯥꯎꯁꯤꯡꯁꯤ ꯁꯦꯟꯕ ꯌꯥꯎꯍꯟꯕꯤꯌꯨ,
ꯑꯩꯕꯨ ꯃꯇꯦꯡ ꯄꯥꯡꯕꯤꯌꯨ꯫ ꯁꯟꯖꯦ ꯅꯍꯥ ꯑꯗꯨꯅ ꯍꯥꯏꯔꯛꯂꯝꯃꯤ, ꯃꯔꯨꯞ, ꯌꯥꯎꯁꯤꯡꯁꯤ ꯂꯩꯕꯥꯛ ꯑꯁꯤꯒꯤ ꯅꯤꯡꯊꯧꯒꯤꯅꯤ꯫ ꯂꯩꯕꯥꯛ ꯑꯁꯤꯒꯤ ꯀꯣꯅꯨꯡ ꯑꯁꯤ ꯃꯐꯝ ꯑꯁꯤꯗꯒꯤ ꯄꯨꯡ 5ꯃꯨꯛ ꯆꯠꯂꯒ ꯂꯩ꯫ ꯃꯐꯝ ꯑꯁꯤꯗ ꯌꯥꯎꯁꯤꯡꯅ ꯁꯖꯤꯛ ꯆꯥꯖꯅꯕ ꯂꯝꯍꯥꯡ ꯑꯄꯥꯛꯄ ꯂꯩꯇꯦ꯫ ꯃꯐꯝ ꯑꯌꯥꯝꯕꯅ ꯂꯧꯕꯨꯛꯅꯤ꯫ ꯑꯩꯅ ꯑꯌꯨꯛ ꯈꯨꯗꯤꯡꯒꯤ ꯌꯥꯎꯁꯤꯡꯗꯒꯤ ꯁꯨꯝꯕ ꯁꯪꯒꯣꯝ ꯈꯔ ꯅꯤꯡꯊꯧꯒꯤ ꯃꯆꯥꯅꯨꯄꯤꯗ ꯑꯌꯨꯛ ꯈꯨꯗꯤꯡꯒꯤ ꯄꯤꯕ ꯆꯠꯂꯤ꯫ ꯔꯥꯖꯀꯨꯃꯥꯔꯤ ꯑꯗꯨꯗꯤ ꯌꯥꯎꯒꯤ ꯁꯪꯒꯣꯝꯁꯤ ꯌꯥꯝꯅ ꯄꯥꯝꯖꯩ ꯑꯃꯗꯤ ꯃꯍꯥꯛꯅ ꯌꯥꯎꯗꯒꯤ ꯁꯨꯝꯕ ꯀꯨꯏꯗ꯭ꯔꯤꯕ ꯑꯁꯥꯕ ꯁꯪꯒꯣꯝꯗꯨ ꯍꯦꯟꯅ ꯄꯥꯝꯖꯩ꯫ ꯀꯔꯤꯒꯨꯝꯕ ꯅꯍꯥꯛꯅ ꯀꯣꯅꯨꯡꯗ ꯆꯠꯇꯨꯅ ꯑꯌꯨꯛ ꯈꯨꯗꯤꯡꯒꯤ ꯁꯪꯒꯣꯝꯗꯨ ꯁꯥꯅ ꯊꯤꯟꯕ ꯆꯠꯄ ꯉꯝꯒꯅꯤ ꯍꯥꯏꯔꯕꯗꯤ ꯅꯍꯥꯛꯅ ꯑꯩꯒꯤ ꯃꯇꯦꯡ ꯄꯥꯡꯕ ꯌꯥꯒꯅꯤ꯫ ꯌꯪꯀꯨꯅ ꯍꯥꯏꯔꯝꯃꯤ, ꯃꯔꯨꯞ, ꯑꯗꯨꯗꯤ ꯑꯔꯥꯏꯕ ꯊꯕꯛꯅꯤ꯫ ꯁꯪꯒꯣꯝꯗ ꯌꯥꯎꯕ ꯀꯣꯡꯒꯣꯟꯁꯤꯡꯗꯨꯒ ꯂꯣꯏꯅꯅ ꯑꯩꯅ ꯁꯪꯒꯣꯝꯗꯨ ꯔꯥꯖꯀꯨꯃꯥꯔꯤ ꯑꯗꯨꯒꯤ ꯃꯅꯥꯛꯇ ꯊꯤꯟꯕ ꯉꯝꯒꯅꯤ꯫ ꯁꯟꯖꯦ ꯅꯍꯥ ꯑꯗꯨꯅ ꯃꯍꯥꯛꯄꯨ ꯌꯥꯔꯝꯃꯤ ꯑꯃꯗꯤ ꯃꯍꯥꯛꯄꯨ ꯃꯍꯥꯛꯀꯤ ꯌꯨꯝꯗ ꯄꯨꯗꯨꯅ ꯆꯥꯃꯤꯟ ꯊꯛꯃꯤꯟꯅꯔꯝꯃꯤ ꯑꯃꯗꯤ ꯃꯍꯥꯛꯀꯤ ꯌꯨꯝꯗ ꯂꯩꯃꯤꯟꯅꯔꯝꯃꯤ꯫ ꯑꯌꯨꯛ ꯑꯉꯟꯕꯗ ꯁꯟꯖꯦ ꯅꯍꯥ ꯑꯗꯨꯅ ꯌꯥꯎꯁꯤꯡꯗꯨ ꯁꯪꯒꯣꯝ ꯁꯨꯝꯂꯝꯃꯤ꯫ ꯃꯍꯥꯛꯅ ꯁꯪꯒꯣꯝꯗꯨ ꯄꯤꯔꯨꯅꯕ ꯌꯪꯀꯨꯗ ꯍꯥꯏꯔꯝꯃꯤ꯫ ꯌꯪꯀꯨꯅ ꯃꯐꯝ ꯑꯗꯨꯗꯒꯤ ꯈꯔ ꯆꯠꯂꯒ ꯃꯍꯥꯛꯅ ꯂꯪꯖꯥꯅ ꯄꯤꯔꯝꯕ ꯃꯇꯨꯗꯨꯒꯤ ꯃꯇꯦꯡꯅ ꯃꯍꯥꯛ ꯂꯪꯖꯥ ꯑꯣꯜꯂꯝꯃꯤ ꯑꯗꯨꯒ ꯁꯪꯒꯣꯝꯗꯨ ꯄꯨꯔꯒ ꯔꯥꯖꯀꯨꯃꯥꯔꯤꯅ ꯂꯩꯔꯤꯕ ꯀꯣꯅꯨꯡꯗꯨꯗ ꯂꯥꯛꯂꯝꯃꯤ꯫ ꯃꯍꯥꯛꯅ ꯀꯣꯅꯨꯡ ꯌꯧꯕꯗ ꯃꯤ ꯑꯃꯨꯛ ꯑꯣꯜꯂꯝꯃꯤ꯫ ꯃꯍꯥꯛꯅ ꯁꯪꯒꯣꯝꯗꯨ ꯀꯣꯅꯨꯡꯗꯨꯗ ꯄꯨꯔꯛꯄꯗ ꯁꯪꯒꯣꯝꯗ ꯀꯣꯡꯒꯣꯟ ꯌꯥꯎꯔꯤ꯫ ꯃꯍꯥꯛꯅ ꯔꯥꯖꯀꯨꯃꯥꯔꯤꯅ ꯂꯩꯔꯤꯕ ꯀꯥꯗꯨꯗ ꯀꯥꯈꯠꯂꯝꯃꯤ꯫ ꯔꯥꯖꯀꯨꯃꯥꯔꯤ ꯑꯗꯨꯅ ꯃꯉꯣꯟꯗ ꯌꯦꯡꯂꯝꯃꯤ ꯑꯗꯨꯒ ꯍꯥꯏꯔꯝꯃꯤ, ꯑꯩꯅ ꯅꯪ ꯎꯕꯁꯤ ꯉꯁꯤꯅ ꯑꯍꯥꯟꯕ ꯃꯥꯜꯂꯤ꯫ ꯌꯪꯀꯨꯅ ꯍꯥꯏꯔꯝꯃꯤ, ꯍꯣꯏ ꯔꯥꯖꯀꯨꯃꯥꯔꯤ, ꯑꯩꯍꯥꯛ ꯅꯍꯥꯛꯀꯤ ꯁꯟꯖꯦ ꯅꯍꯥ ꯑꯗꯨꯒꯤ ꯃꯇꯦꯡ ꯄꯥꯡꯅꯕ ꯂꯩꯖꯕꯅꯤ꯫ ꯃꯍꯥꯛꯅ ꯑꯩꯕꯨ ꯁꯪꯒꯣꯝ ꯊꯤꯟꯅꯕ ꯊꯥꯕꯤꯔꯛꯄꯅꯤ꯫ ꯔꯥꯖꯀꯨꯃꯥꯔꯤ ꯑꯗꯨꯅ ꯌꯪꯀꯨꯗ ꯋꯥꯍꯪ ꯃꯌꯥꯝ ꯑꯃ ꯍꯪꯂꯝꯃꯤ, ꯃꯔꯝꯗꯤ ꯌꯪꯀꯨꯗꯤ ꯃꯁꯛ ꯌꯥꯝꯅ ꯐꯖꯔꯝꯃꯤ꯫ ꯔꯥꯖꯀꯨꯃꯥꯔꯤ ꯑꯗꯨꯅ ꯃꯍꯥꯛꯄꯨ ꯍꯦꯛ ꯎꯕꯗꯒꯤ ꯉꯥꯎꯈ꯭ꯔꯕꯅꯤ꯫ ꯅꯨꯃꯤꯠ ꯈꯨꯗꯤꯡꯒꯤ ꯌꯪꯀꯨꯅ ꯁꯨꯝꯕ ꯀꯨꯏꯗ꯭ꯔꯤꯕ ꯌꯥꯎꯒꯤ ꯁꯪꯒꯣꯝꯗꯨ ꯀꯣꯡꯒꯣꯟꯒ ꯂꯣꯏꯅꯅ ꯔꯥꯖꯀꯨꯃꯥꯔꯤ ꯑꯗꯨꯒꯤ ꯃꯅꯥꯛꯇ ꯄꯨꯔꯛꯂꯝꯃꯤ꯫ ꯔꯥꯖꯀꯨꯃꯥꯔꯤ ꯑꯗꯨꯅ ꯃꯍꯥꯛꯄꯨ ꯇꯔꯥꯝꯅ ꯑꯣꯛꯂꯝꯃꯤ ꯑꯃꯗꯤ ꯇꯨꯃꯤꯟ ꯇꯨꯃꯤꯟꯅ ꯃꯉꯣꯟꯗ ꯈꯣꯔꯁꯥ ꯑꯣꯏꯅꯕ ꯄꯩꯁꯥ ꯄꯤꯔꯝꯃꯤ꯫ ꯌꯪꯀꯨꯅꯁꯨ ꯔꯥꯖꯀꯨꯃꯥꯔꯤ ꯑꯗꯨꯕꯨ ꯇꯨꯃꯤꯟ ꯇꯨꯃꯤꯟ ꯌꯦꯡꯖꯔꯝꯃꯤ꯫ ꯌꯪꯀꯨꯅ ꯀꯛꯆꯦꯡꯒꯤ ꯃꯀꯣꯜ ꯑꯃꯗ ꯃꯔꯨ ꯃꯔꯥꯡ ꯈꯨꯌꯥ ꯑꯃ ꯆꯥꯏꯁꯤꯜꯂꯝꯃꯤ꯫ ꯀꯛꯆꯦꯡꯁꯤꯡ ꯑꯗꯨꯅ ꯃꯔꯨ ꯃꯔꯥꯡꯁꯤꯡ ꯑꯗꯨ ꯃꯈꯣꯏꯒꯤ ꯃꯀꯣꯟꯗ ꯄꯨꯁꯤꯜꯂꯝꯃꯤ꯫ ꯀꯛꯆꯦꯡꯁꯤꯡ ꯑꯗꯨꯅ ꯌꯪꯀꯨꯕꯨ ꯌꯥꯝꯅ ꯊꯥꯒꯠꯂꯝꯃꯤ ꯑꯃꯗꯤ ꯃꯈꯣꯏꯕꯨ ꯀꯔꯤ ꯃꯇꯦꯡ ꯄꯥꯡꯉꯨꯒꯦ ꯍꯪꯂꯝꯃꯤ꯫ ꯌꯪꯀꯨꯅ ꯍꯥꯏꯔꯝꯃꯤ, ꯑꯩꯁꯨ ꯅꯈꯣꯏꯒꯨꯝꯅ ꯀꯛꯆꯦꯡ ꯑꯣꯏꯅꯤꯡꯕ ꯃꯇꯝꯗ ꯑꯣꯏꯕ ꯌꯥꯍꯟꯕꯤꯌꯨ꯫ ꯀꯛꯆꯦꯡꯁꯤꯡꯒꯤ ꯅꯤꯡꯊꯧ ꯑꯗꯨꯅ ꯃꯍꯥꯛꯀꯤ ꯃꯁꯥ ꯑꯃ ꯄꯤꯔꯝꯃꯤ ꯑꯗꯨꯒ ꯌꯪꯀꯨꯗ ꯍꯥꯏꯔꯝꯃꯤ, ꯊꯧꯖꯥꯜ ꯍꯩꯔꯕ ꯅꯨꯄꯥ, ꯑꯩꯒꯤ ꯏꯁꯥ ꯑꯁꯤ ꯂꯧꯁꯤꯜꯂꯨ꯫ ꯏꯁꯥ ꯑꯁꯤꯒꯤ ꯃꯇꯦꯡꯅ ꯅꯍꯥꯛ ꯀꯛꯆꯦꯡ ꯑꯣꯟꯕ ꯉꯝꯒꯅꯤ꯫ ꯃꯍꯥꯛꯅ ꯀꯛꯆꯦꯡꯒꯤ ꯃꯁꯥꯗꯨ ꯄꯨꯔꯒ ꯀꯣꯅꯨꯡꯒꯤ ꯐꯛꯂꯥꯡ ꯇꯝꯅ ꯂꯥꯛꯂꯝꯃꯤ꯫ ꯃꯁꯥꯗꯨꯒꯤ ꯃꯇꯦꯡꯅ ꯃꯍꯥꯛ ꯀꯛꯆꯦꯡ ꯑꯣꯜꯂꯝꯃꯤ ꯑꯗꯨꯒ ꯔꯥꯖꯀꯨꯃꯥꯔꯤꯒꯤ ꯀꯥꯗ ꯆꯪꯂꯝꯃꯤ꯫ ꯃꯍꯥꯛꯅ ꯀꯥꯗꯨꯗ ꯆꯪꯕ ꯃꯇꯝꯗ ꯔꯥꯖꯀꯨꯃꯥꯔꯤꯗꯨ ꯇꯨꯝꯗꯨꯅ ꯂꯩꯔꯝꯃꯤ꯫ ꯃꯍꯥꯛ ꯃꯤ ꯑꯃꯨꯛ ꯑꯣꯜꯂꯝꯃꯤ꯫ ꯃꯍꯥꯛꯅ ꯀꯥꯗꯨꯒꯤ ꯀꯥꯆꯤꯟ ꯑꯃꯗ ꯊꯥꯜꯂꯤꯕ ꯃꯩꯗꯨ ꯃꯨꯠꯊꯠꯂꯝꯃꯤ꯫ ꯔꯥꯖꯀꯨꯃꯥꯔꯤꯗꯨꯒꯤ ꯃꯅꯥꯛꯇ ꯇꯨꯃꯤꯟꯅ ꯆꯪꯂꯒ ꯌꯪꯀꯨꯅ ꯔꯥꯖꯀꯨꯃꯥꯔꯤ ꯑꯗꯨꯒꯤ ꯂꯥꯏꯕꯛꯇ ꯅꯨꯡꯁꯤꯅ ꯆꯨꯞꯄꯤꯔꯝꯃꯤ꯫ ꯔꯥꯖꯀꯨꯃꯥꯔꯤ ꯑꯗꯨ ꯀꯅꯥꯒꯨꯝꯕ ꯑꯃꯅ ꯃꯍꯥꯛꯀꯤ ꯂꯥꯏꯕꯛꯇ ꯆꯨꯞꯂꯛꯄꯗꯨꯗ ꯃꯍꯥꯛ ꯃꯤꯀꯞ ꯊꯣꯔꯛꯂꯝꯃꯤ꯫ ꯃꯍꯥꯛ ꯀꯤꯕꯗꯒꯤ ꯀꯟꯅ ꯂꯥꯎꯔꯝꯃꯤ꯫ ꯌꯪꯀꯨꯗꯤ ꯀꯛꯆꯦꯡ ꯑꯃꯨꯛ ꯑꯣꯜꯂꯝꯃꯤ꯫ ꯃꯆꯥꯅꯨꯄꯤꯅ ꯀꯟꯅ ꯂꯥꯎꯕꯗꯨꯗ ꯅꯤꯡꯊꯧꯗꯨ ꯃꯤꯀꯞ ꯊꯣꯛꯂꯝꯃꯤ ꯑꯃꯗꯤ ꯃꯆꯥꯅꯨꯄꯤꯒꯤ ꯀꯥꯗ ꯂꯥꯛꯂꯝꯃꯤ꯫ ꯃꯆꯥꯅꯨꯄꯤꯕꯨ ꯀꯔꯤꯒꯤ ꯂꯥꯎꯔꯤꯕꯅꯣ ꯍꯪꯂꯝꯃꯤ꯫ ꯃꯆꯥꯅꯨꯄꯤꯅ ꯃꯄꯥꯗ ꯍꯥꯏꯔꯝꯃꯤ, ꯄꯥꯕꯨꯡ, ꯀꯅꯥꯒꯨꯝꯕ ꯃꯤꯑꯣꯏ ꯑꯃꯅ ꯑꯩꯅ ꯇꯨꯝꯂꯤꯉꯩꯗ ꯑꯩꯒꯤ ꯂꯥꯏꯕꯛꯇ ꯆꯨꯞꯄꯤꯔꯝꯃꯤ꯫ ꯅꯤꯡꯊꯧꯅ ꯀꯥꯗꯨꯗ ꯃꯤ ꯂꯩꯕ꯭ꯔꯥ ꯀꯣꯏꯌꯦꯡ ꯌꯦꯡꯂꯝꯃꯤ꯫ ꯀꯅꯥꯃꯠꯇ ꯂꯩꯕ ꯎꯗꯕꯗꯒꯤ ꯃꯆꯥꯅꯨꯄꯤꯗ ꯍꯥꯏꯔꯝꯃꯤ, ꯏꯆꯥꯅꯨꯄꯤ, ꯃꯐꯝ ꯑꯁꯤꯗꯗꯤ ꯀꯅꯥꯁꯨ ꯂꯩꯇꯦꯅꯦ꯫ ꯅꯪꯒꯤ ꯅꯃꯪ ꯑꯣꯏꯔꯝꯃꯅꯤ, ꯇꯨꯝꯃꯣ ꯇꯨꯝꯃꯣ꯫ ꯃꯄꯥ ꯅꯤꯡꯊꯧꯗꯨ ꯃꯍꯥꯛꯀꯤ ꯀꯥꯗꯒꯤ ꯊꯣꯛꯈꯤꯔꯝꯃꯤ ꯑꯃꯗꯤ ꯑꯃꯨꯛ ꯇꯨꯝꯊꯈꯤꯔꯝꯃꯤ꯫ ꯉꯥꯏꯍꯥꯛ ꯂꯩꯔꯒ ꯌꯪꯀꯨꯅ ꯀꯛꯆꯦꯡꯗꯒꯤ ꯃꯤ ꯑꯃꯨꯛ ꯑꯣꯜꯂꯝꯃꯤ ꯑꯗꯨꯒ ꯔꯥꯖꯀꯨꯃꯥꯔꯤ ꯑꯗꯨꯒꯤ ꯈꯖꯥꯏꯗ ꯁꯤꯛꯂꯝꯃꯤ꯫ ꯔꯥꯖꯀꯨꯃꯥꯔꯤꯗꯨ ꯑꯃꯨꯛ ꯀꯟꯅ ꯂꯥꯎꯔꯛꯂꯝꯃꯤ꯫ ꯃꯄꯥ ꯅꯤꯡꯊꯧꯗꯨ ꯑꯃꯨꯛ ꯂꯥꯛꯂꯝꯃꯤ ꯑꯗꯨꯒ ꯃꯆꯥꯅꯨꯄꯤꯗ ꯑꯃꯨꯛ ꯍꯪꯂꯝꯃꯤ, ꯏꯆꯥꯅꯨꯄꯤ, ꯍꯟꯗꯛꯅ ꯀꯔꯤ ꯑꯃꯨꯛ ꯇꯧꯔꯦ? ꯃꯆꯥꯅꯨꯄꯤꯅ ꯍꯥꯏꯔꯝꯃꯤ, ꯄꯥꯕꯨꯡ, ꯀꯅꯥꯒꯨꯝꯕ ꯃꯤꯑꯣꯏ ꯑꯃꯅ ꯑꯩꯒꯤ ꯈꯖꯥꯏꯗ ꯁꯤꯛꯄꯤꯔꯝꯃꯤ꯫ ꯃꯄꯥ ꯅꯤꯡꯊꯧꯅ ꯃꯍꯥꯛꯀꯤ ꯀꯥꯗ ꯀꯅꯥ ꯀꯅꯥ ꯂꯩꯒꯦ ꯌꯦꯡꯂꯝꯃꯤ꯫ ꯀꯅꯥꯁꯨ ꯂꯩꯕ ꯎꯗꯕꯗꯒꯤ ꯃꯆꯥꯅꯨꯄꯤꯗ ꯍꯥꯏꯔꯝꯃꯤ,
Ichanupi kanasu leitene. Nangi mang oiramgani. Nangna aigi tumbasu thugaire. Masi hairamlaga mapado chatkirami. Ngaihak leiraga Yangkona kakchingdagi mi amuk olaga Rajkumari adugi khudang pairami. Rajkumari adu amuk kanna lauraklami. Mahakna laurakpaduda Yangkodi kakching amuk olami. Amuksu ningthaudu Phamungdagi haugatlaga machanupigi manakta laklami. Machanupida hairami. Ichanupi hadakna kari amuk taure. Machanupina amuk hairami. Pabung kanagumba nupa amana aigi khudangda pairame. Amuksu ningthauduna mahaki kaduda nupadu koithi thirami. Adubu kanasu leiba udabadagi machanupida hairami. Ichanupi kasidasu kanamanta leitene. Nangi thongnau loina lonsili. Kadaidagi nupana nangi kada changak tauribano. Nangna aibu tumba yahandre. Handaka amuk lauraklabadi nahak ipagi dandi fangani ko. Masi hairamlaga mapa ningthaudu mahaki kada chatkirami. Yangkona kakchengdagi mi amuk olaklami. Mahakna kadugi maidu thalami. Maidu thandrabadi mahak Rajkumari do amuk lauraklani khanglami. Rajkumari aduna Yangkobu urami. Mahakna Yangkoda hairami. Aigi nungsiraba Yangko. Ngasaidagi tauribasi nahakna oire. Aidi nangni khangludre. Nahakna kasida karamna changlakliba aduga karamna lotliba. Yangkuna wari pumba Rajkumari duda lirami. Samudragi lairembiduna mahakpu phanaba tanarakpa langja amadi kakchengna karamna matu amadi masa pibiramkiba. Rajkumari aduna su haujikti Yangkuna ayuk nganna kongon yauba sangom karamna thilakliba mapana mahakpu karigi thiba ngamdriba makhoi ahingduma mahaki kaduda leiminarami. Ayukta Rajkumari aduna Yangkuga loinana laklaga mapa ningthauda hairami. Pabung ai sigi nupasiga luhongbiu. Mapa ningthauna hairaklami. Sanje nahaduga somdana ningthau kaya Rajkumar kyana nanga luhongnaba hairakliba. Machanupina Yangkobu yamna pamjaba amadi nungsijabadudha mapa ningthauna mahakpu Yangkoda luhongbirami. Laibak kayadagi ningthau kayana mabaningi luhongbadu saruk yarami. Sanje naha aduna Yangkubu thiba laklami. Adubu Yangkodi Rajkumar amagi fizol setuna Rajkumariga luhonglambaduda mahak yamna ngaklami. Nongmadi Yangkuna mahaki makubok ningthaudu yamna thawai wana leiba urami. Mahakna makubokta hairami. Ipa ibungo karigi aduk thawai nungaitana leibano. Maku ningthauduna hairaklami. Ima ibungo ai atopa leibak amagi ningthauga khatnare. Mahakna aihaki leibaka lan soknasi haire. Adubu aide langi karisu sem sadri. Lan soknanaba lanmisu masing jamde. Yangkuna hairami. Ipa ibungo aikhoi makoina lan soklakpa ngairaga leigadoribra. Madugi mahut aikoina makoigi mathakta lan hausi. Yangkuna maku ningthauda themlami. Maku ningthaudusu mahakna haibadu yarami. Makoi lan soknaba chatnabagidamak lanmi singa sem sarami. Rajkumari aduna mapa ningthauda makhong kolaga hairami. Pabung aigi Yangkudi samudra mapanda chathanganu. Samudragi lairembina mahakpu lausinnaba ngairaga leiribani. Yangku maku ningthau amadi mahaki khongmi lanmi singa atopa leibakta landaba chalami. Yangkuna ngamba mahaki araiba sakti pumnamak sejinaduna yegnabasingbu mahaki thangsangna halami. Adubu yegnabagi lanmisingdi masing yamna yamlami. Yegnabagi lanmisingdu khudum chanba ngamlamde. Yegnabanadum landu mai pakparomda changsilaklami. Yangkuna nongsagi matudu mai tharami. Ngaihak lairaga nongsa mayam ama Yangkubu mateng pangba laklami. Yangkuna nongsa singduda yegnabasing adubu landanaba hairami. Nongsa sing aduna yegnabasing adubu landarami. Yegnabasing adu khara amana nongsa sing aduna chokhalami. Khara amana halami. Khara amana ningthau yauna kaiduna chenkirami. Yangkusu sagol tonglaga yegnabasingdu mahake thangsangduna halami. Landu loiraga nongsa sing adusu chatkirami. Lolagi sadum pijakhiba nongsaduna Yangkuda matu ama amuk pirami. Yangkuna makhoida bidai pibidagi nongsasing adu chatkirami. Yangkuna mahaki masada tairiba inai singdu samudragi isingda chamthoke chatpa taubaga maku ningthauna mahakpu chathalamde.
mahakna mahakki manaisingda samudradagi ising laurunaba thakirami. Mathangi ayukta Yangku amadi Maku ningthauna mahakki lanmisinga atopa leibak amada landaba chatlami. Lan choknaba hauraklaba kanda Yangkuna nongsagi matudu mai tharami. Khudakta nongsa mayam laktuna yeknabasing adubu halami. Yangkuna yeknabagi ningthaudu halami. Lan loiraba matungda Yangkuna mahakki masada tairiba inaidu chamthoknaba samudrada chatlami. Handakti mahakki makuboktu lan mai pakpagi nungaiba phongdoklingeida mahakki mamak Yangkubu samudrada chattanaba thingbadu kaurami. Yangkuna samudragi isingdu hek thengbaga samudragi lairembiduna mahakpu ising manungda chingsankirami. Mahakki makubokna mahakpu kuina ngairami adubu halakmandabadagi mahak samudra khongbanda laklami. Samudra khongbandasu mahakpu kuina ngairami adubu halakmandabaduda samudragi lairembina mahakpu lausillamani khalami. Ngahakki mamangda thawai yamna nungairamba ningthaudu mamak nipadu halaktabadagi thawai yamna warami. Mahak konungda ningba kaina halaklami. Yangko yaudana makhoi halakpaduda machanupi Rajkumaridu gyan manglami. Mahakna kamna mapada hairami. Pabung, aina aigi Yangkobu thiba chatkani. Aingonda jahaz achauba ama pibiyu. Pakhang nifu leisabi nifu aduga sanagi sem ahum khaka pibiyu. Makhoi singdu puraga nacha Yangkobu thijaruge. Ningthauduna hairami. Thauna pharabi ichanupi Yangkona aigi punsibu kanbirambani. Mahakna aibu wangna chingkhatpirambani. Chalo mahakpu thiruso. Ishorna nahakpu thaujanbigani. Mapa ningthauna mahakna hairibudu pibirami. Rajkumaridu samudrada mahakki Yangko thiba laklami. Rajkumari aduna daisabising adubu isai sakhalami. Aduga pakhangsing aduna nungsiraba music kaya khonghalami. Mahakna sanagi semdu pairaga sanarami. Samudragi lairembidu isingdagi phawgalaklami aduga Rajkumari aduda hailaklami. He nungsirabi isanupi nahakna pairiba sanagi semdu aingonda piyu. Aigi isanupi ahanna nahakki semdu manam namkhre. Nahakna pamba hayu. Aina pigani. Rajkumari aduna hailaklami. Ai ningthaugi machanupini. Yangkudu aigi ipuroibani. Mahakki kok phawba isingi mathakta pukhatpirau. Aina sanagi semsi nangonda soidana pigani. Samudragi lairembiduna mahakki mamak nipa Yangkudu makok phawba isingda thangatlaklami. Yangkona Rajkumari adubu ubada karisu khalamde. Mahak isingda amuk lupkhirami. Rajkumari aduna semdu isingda langtharami aduga jahazdu holaga chatkhirami. Ngahak lairaga Rajkumari duna anisuba sanagi semdu amuk sanarami. Samudragi lairembiduna mangonda abung hailaklami. Nahakki sanagi semdu aigi anisubi ichanupi na pamle aduna semdu aingonda piro. Rajkumari duna hailaklami. Karigumba nangna Yangkugi khwang phawba uhalabadi aina semsi nangonda soidana pigani. Mahakna semdu isingda langtharami. Samudragi lairembiduna Yangkubu isingi mathakta mahakki khwang phawba uhalami. Yangkuna Rajkumari adubu ubuda mahak kok ngaurami. Mahak ising manungda lupthakirami. Jahaztu amuk honduna chatlami. Rajkumari aduna leisabi nifudu isai saknaba hairami aduga nupa singbuna nungsiba music khongnaba hairami. Aduga mahakna aroiba sanagi semadu paiduna sanarami. Samudragi lairembiduna amuk hailaklami. Nungsirabi Yangkuda luhongkhrabi aigi icha atonbidu naduna leire. Mahakna nahakki sanagi semdu pamle aduna semdu aingonda piro. Rajkumari aduna amuk hailaklami. Handakti Yangkudu masa pumba uhanbiro. Nahakki khuttagi thadokpiro. Adu oirabadi sanagi semdu pirage. Samudragi lairembiduna Yangkubu masa pumba ising mathakta thangatpirami aduga makhuttagi thadoklami. Yangkuna langja onaba laurami. Khudakta langja onduna paikhirami. Yangkuna jahazta paisilaktuna mi onkhirami. Mahak jahaz manungda changsankhirami. Rajkumari dusu jahaz manungda changkhirami. Samudragi lairembina akanba nungsitna ithak hauhalami. Adubu Rajkumar amadi Rajkumari du jahaz manungda changkhrabanina mahakna Yangkubu munba ngamkhidre. Numit nini lairaga makhoigi leibakta thunglami.
Matam adudagi Yangku samudrada amuk hana chatkidre. Mahaki maku ningthau laikhidraba matungda mahakna leibaktugi ningthau oirami. Adudagi Yangku amadi Rajkumari adu macha masu yoktana nungai yaibhana pankirami. Wari macha asi matang asida loisinjare. Wari asi libada soikiba yaurabasu mayamna ngakpigani. Mayam pumnamakpu